ꯆꯦꯅꯦꯜꯁꯤꯕꯨ ꯃꯤꯠꯌꯦꯡ ꯇꯥꯕꯤꯔꯤꯕ ꯏꯆꯤꯜ ꯏꯅꯥꯎ ꯏꯔꯩꯆꯥ ꯈꯨꯗꯤꯡꯃꯛꯄꯨ ꯒꯣꯔꯃꯦꯟ ꯖꯣꯕ ꯑꯦꯛꯁꯄ꯭ꯂꯦꯅꯔꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯖꯣꯕꯀꯤ ꯏꯟꯐꯣꯔꯃꯦꯁꯟ ꯑꯞꯗꯦꯠ ꯑꯃ ꯄꯨꯗꯨꯅ ꯂꯥꯛꯆꯔꯤ꯫ ꯃꯅꯤꯄꯨꯔ ꯌꯨꯅꯤꯚꯔꯁꯤꯇꯤꯒꯤ ꯄꯣꯁ ꯚꯦꯀꯦꯟꯁꯤ ꯑꯅꯧꯕ ꯃꯌꯥꯝ ꯀꯧꯗꯣꯔꯦ꯫ ꯅꯟ ꯇꯤꯆꯤꯡ ꯄꯣꯁꯅꯤꯀꯣ꯫ ꯁꯤꯗ ꯂꯩꯔꯤꯕ ꯄꯣꯁ ꯚꯦꯀꯦꯟꯁꯤꯁꯤꯡ ꯑꯁꯤ ꯒ꯭ꯔꯨꯞ B ꯑꯃꯗꯤ ꯒ꯭ꯔꯨꯞ C ꯀꯦꯇꯦꯒꯣꯔꯤꯁꯀꯤ ꯑꯣꯏꯅ ꯄꯨꯟꯅ 78 ꯚꯦꯀꯦꯟꯁꯤ ꯃꯅꯤꯄꯨꯔ ꯌꯨꯅꯤꯚꯔꯁꯤꯇꯤꯒꯤ ꯃꯈꯥꯗ ꯄꯔꯃꯅꯦꯟ ꯄꯣꯁ ꯀꯧꯗꯣꯔꯦꯀꯣ꯫ ꯀꯧꯔꯤꯕ ꯄꯣꯁꯁꯦ ꯄꯔꯃꯅꯦꯟ ꯄꯣꯁꯅꯤ꯫ ꯁꯤꯗ ꯀꯧꯔꯤꯕ ꯄꯣꯁ ꯚꯦꯀꯦꯟꯁꯤ ꯑꯁꯤ ꯃꯌꯥꯝꯅ ꯑꯦꯄ꯭ꯂꯥꯏ ꯇꯧꯕ ꯃꯇꯝꯗ ꯅꯨꯡꯉꯥꯏꯒꯗꯕ ꯄꯣꯁꯁꯤꯡ ꯀꯔꯝ ꯀꯔꯝꯕꯅꯣ ꯍꯥꯏꯕꯗꯨ ꯑꯩ ꯃꯌꯥꯝꯗ ꯂꯣꯏꯅ ꯈꯪꯍꯟꯖꯔꯛꯑꯒꯦ꯫ ꯑꯗꯨꯒ ꯀ꯭ꯋꯥꯂꯤꯐꯤꯀꯦꯁꯟ, ꯑꯗꯨꯒ ꯔꯤꯇꯟꯗꯒꯤ ꯁꯦꯂꯦꯕꯁꯅꯆꯤꯡꯕ ꯃꯥꯒꯤ ꯃꯔꯤ ꯂꯩꯅꯕ, ꯑꯦꯛꯖꯥꯝꯁꯤꯒ ꯃꯔꯤ ꯂꯩꯅꯕꯁꯤꯡ ꯗꯤꯇꯦꯜꯁꯤꯡ ꯃꯌꯥꯝꯗ ꯈꯔ ꯃꯈꯩꯇ ꯑꯣꯏꯔꯁꯨ ꯃꯌꯥꯝꯒꯤ ꯆꯃꯝꯅꯕꯁꯤꯡ ꯀꯣꯛꯍꯟꯖꯒꯦ ꯑꯩꯅ ꯚꯤꯗꯤꯑꯣꯁꯤ ꯁꯦꯝꯖꯔꯛꯄꯅꯤ꯫ ꯃꯌꯥꯝꯅ ꯆꯦꯅꯦꯜꯁꯤꯕꯨ ꯅꯧꯅ ꯊꯦꯡꯅꯕꯤꯕ ꯑꯣꯏꯔꯗꯤ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣꯁꯤꯕꯨ ꯂꯥꯏꯛ ꯇꯧꯁꯤꯟꯕꯤꯔꯝꯃꯨ꯫ ꯊꯕꯛꯁꯤ ꯃꯔꯨꯑꯣꯏꯅ MTS, peon, cook, driver, lab attendant, chowkidar, gardener, sweeper, conductor cum cleaner, post vacancy ꯃꯈꯜ ꯃꯌꯥꯝ ꯀꯧꯔꯤꯀꯣ꯫ ꯄꯣꯁ ꯚꯦꯀꯦꯟꯁꯤ ꯃꯈꯜ ꯃꯌꯥꯝ, ꯅꯟ ꯇꯤꯆꯤꯡꯒꯤ ꯄꯣꯁ, ꯅꯟ ꯇꯤꯆꯤꯡ ꯁ꯭ꯇꯥꯐꯀꯤ ꯄꯣꯁ ꯃꯌꯥꯝ ꯀꯧꯕꯅꯤ꯫ ꯁꯤꯗ ꯚꯦꯀꯦꯟꯁꯤ ꯌꯥꯝꯕꯅ ꯀꯔꯝꯕꯅꯣ, ꯁꯦꯂꯔꯤ ꯆꯥꯎꯕꯅ ꯀꯔꯝꯕꯅꯣ ꯍꯥꯏꯕꯅꯆꯤꯡꯕ ꯃꯌꯥꯝꯗꯣ ꯂꯣꯏ ꯈꯪꯍꯟꯖꯔꯛꯑꯒꯦ꯫ ꯂꯥꯁ ꯗꯦꯠ ꯀꯔꯝ ꯀꯥꯟꯗꯅꯣ, ꯑꯦꯖ ꯂꯤꯃꯤꯠ, ꯑꯦꯖ ꯔꯤꯂꯦꯛꯁꯦꯁꯟ, ꯀ꯭ꯋꯥꯂꯤꯐꯤꯀꯦꯁꯟꯅ ꯆꯤꯡꯕ ꯂꯣꯏꯅ ꯃꯌꯥꯝꯗꯣ ꯂꯣꯏꯅ ꯈꯪꯍꯟꯖꯔꯛꯑꯒꯦ꯫ ꯁꯤꯗ ꯀꯧꯔꯤꯕ ꯄꯣꯁ ꯚꯦꯀꯦꯟꯁꯤꯁꯤꯡ ꯑꯁꯤꯒꯤ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦ꯫ ꯑꯦꯄ꯭ꯂꯥꯏ ꯇꯧꯕꯒꯤ ꯋꯦꯕꯁꯥꯏꯠꯁꯨ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦ꯫ ꯃꯣꯏꯒꯤ ꯑꯦꯄ꯭ꯂꯤꯀꯦꯁꯟ ꯔꯤꯀ꯭ꯔꯨꯠꯃꯦꯟ ꯄꯣꯔꯇꯦꯜꯁꯤꯗ ꯑꯩꯈꯣꯏꯅ ꯆꯪꯉꯒ ꯐꯣꯝꯁꯦ ꯑꯦꯄ꯭ꯂꯥꯏ ꯇꯧꯒꯗꯕꯅꯤ꯫ ꯑꯦꯄ꯭ꯂꯥꯏ ꯇꯧꯕꯁꯦ ꯍꯥꯟꯅꯗꯒꯤ ꯑꯦꯀꯥꯎꯟ ꯂꯩꯕ ꯑꯣꯏꯔꯒꯗꯤ ꯑꯗꯨꯝ ꯑꯦꯄ꯭ꯂꯥꯏ ꯇꯧꯕ ꯌꯥꯅꯤꯀꯣ꯫ ꯑꯦꯀꯥꯎꯟ ꯂꯩꯇ꯭ꯔꯒꯁꯨ ꯅꯧꯅ ꯁꯥꯏꯟ ꯑꯞ ꯇꯧꯅꯕ ꯏꯁꯥꯒꯤ ꯏꯃꯦꯜ ꯑꯦꯗ꯭ꯔꯦꯁ, ꯄꯥꯁꯋꯥꯔꯗ ꯇꯣꯉꯥꯟꯅ ꯁꯦꯝꯃꯅꯤ꯫ ꯃꯣꯕꯥꯏꯜ ꯅꯝꯕꯔ, ꯏꯁꯥꯒꯤ ꯃꯣꯕꯥꯏꯜ ꯅꯝꯕꯔ ꯃꯦꯟꯁꯤꯜꯂꯒ ꯀꯦꯞꯆꯥ ꯀꯣꯗ ꯐꯤꯜ ꯑꯞ ꯇꯧꯔꯒ ꯁꯥꯏꯟ ꯑꯞ ꯇꯧꯒꯗꯕꯅꯤ꯫ ꯑꯗꯨꯒ ꯐꯣꯝꯁꯦ ꯃꯊꯪ ꯃꯊꯪ ꯊꯥꯖꯤꯟꯒꯗꯕꯅꯤꯀꯣ꯫ ꯗꯣꯀꯨꯃꯦꯟꯁꯤꯡꯗꯤ ꯏꯁꯥꯒꯤ ꯑꯥꯙꯥꯔ ꯀꯥꯔꯗꯅꯆꯤꯡꯕ, ꯃꯥꯔꯛꯁꯤꯠ, ꯁꯥꯔꯇꯤꯐꯤꯀꯦꯠ, ꯑꯗꯨꯒ ꯑꯩꯈꯣꯏꯅ ꯊꯥꯖꯤꯜꯂꯤꯕ ꯄꯣꯁꯀꯤ ꯃꯇꯨꯡ ꯏꯟꯅ ꯗꯣꯀꯨꯃꯦꯟꯁꯤꯡꯗꯤ ꯈꯔ ꯈꯔ ꯈꯦꯠꯅꯔꯛꯀꯅꯤꯀꯣ꯫ ꯑꯗꯨꯗ ꯗꯣꯀꯨꯃꯦꯟꯁꯤꯡ, ꯑꯦꯛꯁꯄꯤꯔꯤꯌꯦꯟꯁ ꯁꯥꯔꯇꯤꯐꯤꯀꯦꯠ ꯆꯪꯗꯕ ꯄꯣꯁ ꯀꯔꯤ ꯀꯔꯤ ꯂꯩꯔꯤ ꯍꯥꯏꯕꯗꯣ, ꯍꯥꯏꯗꯤ ꯀꯃꯟ ꯄꯔꯁꯟ ꯑꯃꯅ ꯍꯦꯛꯇ ꯊꯥ ꯌꯥꯕ ꯄꯣꯁ ꯚꯦꯀꯦꯟꯁꯤ ꯀꯔꯝ ꯀꯔꯝꯕꯅꯣ ꯍꯥꯏꯕꯗꯣ ꯃꯌꯥꯝꯗ ꯑꯩ ꯈꯪꯍꯟꯖꯔꯛꯀꯦ꯫ ꯄꯣꯁ ꯚꯦꯀꯦꯟꯁꯤ ꯀꯧꯔꯤꯁꯦ ꯁꯦꯛꯁꯟ ꯑꯣꯐꯤꯁꯥꯔ ꯀꯧꯔꯤ, ꯄꯦ ꯂꯦꯚꯦꯜ 7ꯅꯤ꯫ ꯅꯝꯕꯔ ꯑꯣꯐ ꯄꯣꯁ ꯚꯦꯀꯦꯟꯁꯤ ꯑꯍꯨꯝ ꯈꯛꯇꯅꯤꯀꯣ꯫ ꯁ꯭ꯇꯦꯅꯣꯒ꯭ꯔꯥꯐꯔꯒꯤ ꯄꯣꯁ ꯚꯦꯀꯦꯟꯁꯤ ꯑꯅꯤ ꯀꯧꯔꯤ, ꯄꯦ ꯂꯦꯚꯦꯜ 6ꯇ꯫ ꯁꯦꯅꯤꯌꯔ ꯑꯦꯁꯤꯁꯇꯦꯟꯠꯀꯤ ꯄꯦ ꯂꯦꯚꯦꯜ 6ꯇ ꯄꯣꯁ ꯚꯦꯀꯦꯟꯁꯤ ꯑꯅꯤ ꯀꯧꯔꯤ꯫ Technical assistant, physics, chemistry, computer science, biochemistry, language lab, life science, zoology, ꯕꯣꯇꯅꯤꯒꯤ ꯑꯣꯏꯅ ꯄꯣꯁ ꯚꯦꯀꯦꯟꯁꯤ ꯅꯤꯄꯥꯟ ꯀꯧꯔꯤ, ꯄꯦ ꯂꯦꯚꯦꯜ 5ꯀꯤꯅꯤ꯫ ꯑꯦꯁꯤꯁꯇꯦꯟꯠꯀꯤ ꯑꯣꯏꯅ ꯄꯦ ꯂꯦꯚꯦꯜ 4ꯒꯤ ꯚꯦꯀꯦꯟꯁꯤ ꯃꯔꯤ ꯀꯧꯔꯤ꯫ ꯖꯨꯅꯤꯌꯔ ꯁ꯭ꯇꯦꯅꯣꯒ꯭ꯔꯥꯐꯔꯒꯤ ꯄꯣꯁ ꯚꯦꯀꯦꯟꯁꯤ ꯃꯔꯤ ꯀꯧꯔꯤ꯫ ꯖꯨꯅꯤꯌꯔ ꯑꯦꯁꯤꯁꯇꯦꯟꯠꯀꯤ ꯄꯣꯁ ꯚꯦꯀꯦꯟꯁꯤ 10 ꯀꯧꯔꯤꯀꯣ꯫ ꯀꯦꯇꯦꯒꯣꯔꯤ ꯋꯥꯏꯁꯀꯤ ꯇꯣꯉꯥꯟꯕ ꯚꯦꯀꯦꯟꯁꯤ ꯂꯩꯔꯤ꯫ ꯑꯗꯨꯕꯨ ꯑꯟꯔꯤꯖꯥꯔꯚꯀꯤ ꯀꯦꯇꯦꯒꯣꯔꯤ, UR ꯍꯥꯏꯕ ꯀꯦꯇꯦꯒꯣꯔꯤꯁꯦ, ꯁꯤꯒꯤ ꯀꯦꯇꯦꯒꯣꯔꯤꯁꯦ OBCꯅꯁꯨ ꯐꯤꯜ ꯑꯞ ꯇꯧꯕ ꯌꯥꯅꯤ, SCꯅꯁꯨ ꯌꯥꯅꯤ, STꯅꯁꯨ ꯌꯥꯅꯤꯀꯣ꯫ ꯑꯗꯨꯅ ꯏꯁꯥ ꯏꯁꯥꯒꯤ ꯀꯦꯇꯦꯒꯣꯔꯤꯗ ꯐꯣꯔꯝ ꯊꯥꯖꯤꯟꯕꯅ ꯈ꯭ꯋꯥꯏꯗꯒꯤ ꯕꯦꯁ ꯑꯣꯏꯅꯤ꯫ ꯃꯥꯔꯛ ꯋꯥꯡꯖꯔꯒꯗꯤ UR ꯀꯦꯇꯦꯒꯣꯔꯤꯁꯤꯁꯨ ꯑꯩꯈꯣꯏꯒꯤ ꯄꯣꯁ ꯚꯦꯀꯦꯟꯁꯤꯒꯤ ꯔꯤꯖꯥꯔꯚꯦꯁꯟ ꯑꯗꯨꯝ ꯑꯣꯏꯗꯣꯏꯅꯤꯀꯣ꯫ ꯑꯗꯨꯅ ꯑꯦꯄ꯭ꯂꯤꯀꯦꯁꯟ ꯐꯣꯔꯝ ꯑꯦꯄ꯭ꯂꯥꯏ ꯇꯧꯕꯁꯤ ꯑꯣꯟꯂꯥꯏꯟ ꯑꯦꯄ꯭ꯂꯤꯀꯦꯁꯟ ꯉꯥꯛ ꯇꯧꯒꯅꯤꯀꯣ, ꯑꯣꯐꯂꯥꯏꯟ ꯑꯣꯏꯔꯣꯏ꯫ ꯁꯤꯗ ꯂꯦꯝꯍꯧꯔꯤꯕ ꯄꯣꯁ ꯚꯦꯀꯦꯟꯁꯤ ꯈꯔ ꯂꯩꯔꯤ: peon, MTS, chowkidar, ward mess helper, gardener, conductor cum cleaner, ꯁ꯭ꯋꯤꯄꯔꯅꯆꯤꯡꯕ ꯄꯣꯁ ꯚꯦꯀꯦꯟꯁꯤ꯫ ꯁꯤꯗ ꯂꯥꯁꯇ 12ꯀꯤ ꯄꯣꯁꯁꯤꯗ ꯂꯩꯔꯤꯁꯦ ꯄꯨꯟꯅ MTS ꯍꯥꯏꯕ ꯄꯣꯁꯇꯨꯅꯤꯀꯣ꯫ MTSꯀꯤ ꯃꯜꯇꯤꯇꯥꯁꯀꯤꯡ ꯁ꯭ꯇꯥꯐꯀꯤ ꯄꯣꯁꯁꯦ ꯄꯣꯁ 35 ꯀꯧꯔꯤꯀꯣ꯫ ꯈ꯭ꯋꯥꯏꯗꯒꯤ ꯚꯦꯀꯦꯟꯁꯤ ꯌꯥꯝꯕ ꯄꯣꯁꯁꯤ ꯁꯤꯒꯤ ꯅꯝꯕꯔ 12ꯇ ꯂꯩꯔꯤꯕ MTSꯀꯤ ꯄꯣꯁꯁꯤꯡꯁꯤꯅ ꯑꯣꯏꯔꯦꯀꯣ꯫ ꯁꯤꯒꯤ ꯚꯦꯀꯦꯟꯁꯤ ꯑꯁꯤ ꯑꯟꯔꯤꯖꯥꯔꯚꯀꯤ 17 ꯂꯩꯔꯤ, PWD ꯑꯟꯔꯤꯖꯥꯔꯚꯀꯤ ꯑꯃ ꯂꯩꯔꯤ, STꯒꯤ ꯚꯦꯀꯦꯟꯁꯤ 12 ꯂꯩꯔꯤ, OBCꯒꯤ ꯃꯔꯤ ꯂꯩꯔꯤ, SCꯒꯤ ꯑꯣꯏꯅ ꯚꯦꯀꯦꯟꯁꯤ ꯑꯃ ꯂꯩꯔꯤ꯫ ꯄꯦ ꯂꯦꯚꯦꯜ 1ꯅꯤ, 18,000ꯗꯒꯤ ꯍꯧꯔꯒ 56,900ꯀꯤ ꯄꯣꯁ ꯚꯦꯀꯦꯟꯁꯤꯅꯤ꯫ ꯍꯥꯏꯔꯤꯕ ꯄꯣꯁ ꯚꯦꯀꯦꯟꯁꯤꯁꯦ ꯄꯔꯃꯅꯦꯟ ꯄꯣꯁ ꯉꯥꯛꯇꯅꯤꯀꯣ꯫ ꯂꯦꯕꯣꯔꯦꯇꯔꯤ ꯑꯦꯇꯦꯟꯗꯦꯟꯠꯀꯤ ꯄꯣꯁ ꯚꯦꯀꯦꯟꯁꯤ ꯑꯍꯨꯝ ꯂꯩꯔꯤ, ꯂꯥꯏꯕ꯭ꯔꯦꯔꯤ ꯑꯦꯇꯦꯟꯗꯦꯟꯠꯀꯤ ꯄꯣꯁ ꯚꯦꯀꯦꯟꯁꯤ ꯑꯃ ꯂꯩꯔꯤ, ꯑꯃꯁꯦ ꯁꯦꯗꯨꯜ ꯇ꯭ꯔꯥꯏꯕꯇꯪꯒꯤꯅꯤꯀꯣ꯫ ꯑꯗꯣ ꯀꯨꯛꯀꯤ ꯚꯦꯀꯦꯟꯁꯤ ꯑꯍꯨꯝ ꯂꯩꯔꯤ, URꯒꯤ ꯑꯅꯤ, STꯒꯤ ꯑꯃ꯫ ꯗ꯭ꯔꯥꯏꯚꯔꯒꯤ ꯚꯦꯀꯦꯟꯁꯤ ꯑꯍꯨꯝꯅꯤ, URꯒꯤ ꯑꯃ, STꯒꯤ ꯑꯃ, OBCꯒꯤ ꯑꯃ꯫ ꯃꯣꯏ ꯄꯦ ꯂꯦꯚꯦꯜ 2 ꯉꯥꯛꯇꯅꯤꯀꯣ꯫ ꯁꯤꯗ ꯑꯩꯈꯣꯏꯅ ꯐꯣꯔꯝꯁꯦ ꯑꯦꯄ꯭ꯂꯥꯏ ꯇꯧꯔ ꯃꯇꯨꯡꯗ ꯑꯣꯟꯂꯥꯏꯟꯒꯤ ꯃꯅꯤꯄꯨꯔ ꯌꯨꯅꯤꯚꯔꯁꯤꯇꯤꯒꯤ ꯑꯣꯐꯤꯁꯤꯌꯦꯜ ꯋꯦꯕꯁꯥꯏꯠꯇ ꯐꯣꯔꯝꯁꯦ ꯑꯦꯄ꯭ꯂꯥꯏ ꯇꯧꯔꯅꯤ꯫ ꯑꯦꯄ꯭ꯂꯥꯏ ꯇꯧꯔꯕ ꯃꯇꯨꯡꯗ ꯑꯩꯈꯣꯏꯒꯤ ꯏꯁꯥꯒꯤ ꯑꯦꯄ꯭ꯂꯤꯀꯦꯁꯟ ꯐꯣꯔꯝ ꯑꯗꯨ ꯍꯥꯔꯗ ꯀꯣꯄꯤ ꯑꯣꯏꯅ ꯗꯥꯎꯟꯂꯣꯗ ꯇꯧꯔꯕ ꯃꯇꯨꯡꯗ, ꯄ꯭ꯔꯨꯐ ꯑꯣꯐ ꯄꯦꯃꯦꯟ ꯐꯤ ꯇꯧꯔꯕ ꯑꯩꯈꯣꯏꯒꯤ ꯔꯤꯀ꯭ꯋꯥꯌꯔ ꯗꯣꯀꯨꯃꯦꯟꯁꯤꯡꯒ ꯂꯣꯏꯅꯅ ꯑꯩꯈꯣꯏ ꯑꯦꯗꯃꯤꯁꯟ ꯇꯧꯕꯒꯤ ꯐꯤꯁꯨ ꯂꯣꯏꯅ, ꯑꯦꯄ꯭ꯂꯤꯀꯦꯁꯟ ꯑꯦꯗꯃꯤꯁꯟ ꯇꯧꯕꯒꯤ ꯐꯤꯁꯦ, ꯁꯤꯁꯤꯡꯁꯦ ꯄꯨꯂꯞ MUꯒꯤ, ꯃꯅꯤꯄꯨꯔ ꯌꯨꯅꯤꯚꯔꯁꯤꯇꯤꯒꯤ ꯔꯦꯖꯤꯁꯇ꯭ꯔꯥꯔꯒꯤ ꯑꯣꯐꯤꯁꯇ ꯑꯩꯈꯣꯏꯅ ꯑꯦꯟꯚꯦꯂꯞ ꯑꯃꯗ ꯍꯥꯞꯆꯤꯜꯂꯒ ꯐꯣꯔꯝꯁꯤꯡ ꯑꯁꯤ ꯂꯣꯏꯅ ꯁꯕꯃꯤꯠ ꯇꯧꯒꯗꯕꯅꯤꯀꯣ꯫ ꯑꯦꯄ꯭ꯂꯤꯀꯦꯁꯟ ꯐꯣꯔꯝꯁꯤꯒꯤ ꯆꯥꯔꯖꯦꯁ ꯑꯁꯤ ꯑꯟꯔꯤꯖꯥꯔꯚ ꯑꯃꯗꯤ OBC ꯀꯦꯟꯗꯤꯗꯦꯠꯀꯤ ꯑꯣꯏꯅ 500 ꯔꯨꯄꯤꯁꯅꯤ, SC, ST ꯑꯃꯗꯤ PWD ꯀꯦꯟꯗꯤꯗꯦꯠꯁꯤꯡꯒꯤ ꯑꯣꯏꯅ ꯔꯨꯄꯤꯁ 300ꯅꯤ꯫ ꯍꯥꯏꯔꯤꯕ ꯐꯣꯔꯝ ꯄꯦꯃꯦꯟ ꯑꯁꯤ ꯑꯣꯟꯂꯥꯏꯟꯒꯤ ꯃꯣꯗꯇ ꯐꯣꯔꯝꯁꯦ ꯑꯦꯄ꯭ꯂꯥꯏ ꯇꯧꯒꯗꯕꯅꯤꯀꯣ꯫ ꯃꯥꯒꯤ ꯔꯤꯀ꯭ꯔꯨꯠꯃꯦꯟꯁꯤꯡꯁꯤꯒꯤ ꯗꯦꯠꯁꯤꯡ ꯑꯁꯤ ꯗꯦꯠ 15ꯗꯒꯤ ꯍꯧꯔꯦ, ꯃꯦꯒꯤ ꯗꯦꯠ 15ꯗꯒꯤ 5 PMꯗꯒꯤ ꯉꯁꯤꯗꯒꯤ ꯐꯣꯔꯝ ꯑꯦꯄ꯭ꯂꯥꯏ ꯇꯧꯕꯁꯤ ꯅꯨꯃꯤꯠ ꯑꯁꯤ ꯍꯧꯕꯅꯤ꯫ ꯑꯗꯨꯒ ꯑꯦꯄ꯭ꯂꯥꯏ ꯇꯧꯕꯒꯤ ꯂꯥꯁ ꯗꯦꯠ ꯑꯁꯤꯅ ꯖꯨꯟꯒꯤ ꯗꯦꯠ 13ꯁꯤꯗ ꯂꯥꯁ ꯗꯦꯠ ꯑꯣꯏꯒꯅꯤ꯫ ꯁꯤꯁꯨ ꯖꯨꯟꯒꯤ ꯗꯦꯠ 13ꯁꯤꯒꯤ 5 PMꯗ ꯂꯥꯁ ꯗꯦꯠ ꯑꯣꯏꯒꯅꯤꯀꯣ꯫ ꯑꯗꯨꯒ ꯍꯥꯔꯗ ꯀꯣꯄꯤ ꯁꯕꯃꯤꯠ ꯇꯧꯕꯒꯤ ꯔꯤꯀ꯭ꯋꯥꯌꯔ ꯗꯣꯀꯨꯃꯦꯟꯁꯤꯡꯒ ꯂꯣꯏꯅꯅ ꯍꯥꯔꯗ ꯀꯣꯄꯤ ꯁꯕꯃꯤꯠ ꯇꯧꯕꯁꯤꯅ 30 ꯖꯨꯟꯁꯤꯗ ꯑꯣꯏꯒꯅꯤꯀꯣ꯫ ꯑꯗꯣ ꯑꯦꯄ꯭ꯂꯥꯏ ꯇꯧꯕꯁꯤꯗ ꯃꯔꯨꯑꯣꯏꯕ ꯀꯔꯤ ꯀꯔꯤ ꯆꯪꯉꯤ ꯍꯥꯏꯕꯗꯣ ꯑꯣꯟꯂꯥꯏꯟ ꯑꯦꯄ꯭ꯂꯥꯏ ꯂꯤꯡꯛꯁꯨ ꯁꯤꯗ ꯌꯥꯎꯔꯦꯀꯣ꯫ ꯑꯣꯟꯂꯥꯏꯟ ꯑꯦꯄ꯭ꯂꯥꯏ ꯂꯤꯡꯛ ꯇꯧꯅꯕ ꯂꯤꯡꯛꯁꯨ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦ꯫ ꯑꯗꯨꯒ ꯏꯁꯦꯟꯁꯤꯌꯦꯜ ꯀ꯭ꯋꯥꯂꯤꯐꯤꯀꯦꯁꯟꯒꯤ PDFꯁꯨ ꯃꯌꯥꯝꯗ ꯂꯤꯡꯛ ꯑꯣꯏꯅ ꯐꯪꯍꯟꯖꯔꯝꯒꯦ꯫ ꯑꯗꯨꯒ ꯑꯦꯗꯚꯔꯇꯤꯁꯃꯦꯟꯒꯤ ꯅꯣꯇꯤꯐꯤꯀꯦꯁꯟꯁꯨ ꯂꯣꯏꯅ, ꯑꯣꯐꯤꯁꯤꯌꯦꯜ ꯅꯣꯇꯤꯐꯤꯀꯦꯁꯟꯒꯤ ꯂꯤꯡꯛꯗꯨ ꯂꯣꯏꯅ ꯐꯪꯍꯟꯖꯔꯝꯒꯦꯀꯣ꯫ ꯍꯧꯖꯤꯛ ꯑꯩꯅ ꯑꯦꯛꯁꯄ꯭ꯂꯦꯟ ꯇꯧꯔꯤꯁꯤ ꯑꯣꯐꯤꯁꯤꯌꯦꯜ ꯅꯣꯇꯤꯐꯤꯀꯦꯁꯟꯗꯨꯅꯤꯀꯣ, 78 ꯄꯣꯁ ꯚꯦꯀꯦꯟꯁꯤ ꯅꯟ ꯇꯤꯆꯤꯡ ꯄꯣꯁꯇ ꯀꯧꯔꯤꯕꯗꯨꯅꯤꯀꯣ꯫ ꯑꯗꯣ ꯃꯌꯥꯝ, ꯑꯄꯔ ꯑꯦꯖ ꯂꯤꯃꯤꯠꯁꯦ ꯂꯣꯏꯅ ꯔꯤꯂꯦꯛꯁꯦꯁꯟ ꯂꯩꯒꯅꯤ꯫ SC, ST, OBC, PWD ꯀꯦꯟꯗꯤꯗꯦꯠꯁꯤꯡꯒꯤ ꯑꯣꯏꯅ ꯂꯣꯏꯅ ꯔꯤꯂꯦꯛꯁꯦꯁꯟ ꯂꯣꯏꯅ ꯂꯩꯒꯅꯤꯀꯣ꯫ ꯑꯄꯔ ꯑꯦꯖ ꯂꯤꯃꯤꯠꯇꯅꯤ, ꯂꯣꯋꯔ ꯑꯦꯖ ꯂꯤꯃꯤꯠꯇꯤ 18 ꯌꯔꯁ ꯃꯤꯅꯤꯃꯝ ꯑꯣꯏꯒꯗꯕꯅꯤꯀꯣ꯫ ꯑꯗꯨꯒ ꯂꯦꯕꯣꯔꯦꯇꯔꯤ ꯑꯦꯇꯦꯟꯗꯦꯟꯁꯦ ꯀꯔꯤ ꯀꯔꯤ ꯆꯪꯉꯤ ꯍꯥꯏꯕ ꯃꯇꯝꯗ, 12 ꯄꯥꯁ ꯂꯣꯏꯔꯕ ꯀꯦꯟꯗꯤꯗꯦꯠꯁꯤꯡ, ꯁꯥꯏꯟꯁ ꯁ꯭ꯇ꯭ꯔꯤꯝꯗ ꯂꯣꯏꯔꯕ ꯀꯦꯟꯗꯤꯗꯦꯠꯁꯤꯡ ꯑꯣꯏꯔꯒꯗꯤ ꯑꯦꯄ꯭ꯂꯥꯏ ꯇꯧꯕ ꯌꯥꯔꯦꯀꯣ꯫ ꯂꯦꯕꯣꯔꯦꯇꯔꯤ ꯑꯦꯇꯦꯟꯗꯦꯟꯁꯦ ꯌꯥꯝ ꯀꯟꯅ ꯁ꯭ꯀꯤꯜ ꯁꯥꯔꯇꯤꯐꯤꯀꯦꯠꯅꯆꯤꯡꯕ ꯆꯪꯗꯦꯀꯣ꯫ 10 ꯄꯥꯁ ꯑꯣꯏꯕ ꯑꯣꯏꯔꯒꯗꯤ ꯇꯣꯉꯥꯟꯕ ꯁ꯭ꯀꯤꯜ ꯁꯥꯔꯇꯤꯐꯤꯀꯦꯠ ꯆꯪꯒꯅꯤ꯫ ꯑꯗꯨꯒ ꯁꯤꯒꯤ MTS ꯄꯤꯌꯣꯟꯒꯤ, MTSꯀꯤ ꯄꯣꯁ ꯚꯦꯀꯦꯟꯁꯤ ꯁꯤꯔꯤꯌꯦꯜ ꯅꯝꯕꯔ 12ꯇ ꯂꯩꯔꯤꯁꯦ, ꯁꯤꯗꯤ 10 ꯄꯥꯁ ꯑꯣꯏꯕ ꯀꯦꯟꯗꯤꯗꯦꯠꯁꯤꯡꯅ ꯂꯣꯏꯅ ꯑꯦꯄ꯭ꯂꯥꯏ ꯇꯧꯕ ꯌꯥꯔꯦꯀꯣ꯫ ꯑꯗꯨꯒ 10 ꯄꯥꯁ ꯇꯧꯍꯧꯗꯕ ꯑꯣꯏꯔꯒꯁꯨ ITI pass ꯇꯧꯕ ꯀꯦꯟꯗꯤꯗꯦꯠꯇꯤ ꯑꯣꯏꯒꯗꯕꯅꯤ꯫ ꯑꯗꯨꯕꯨ ꯇ꯭ꯔꯦꯗ ꯇꯦꯁ ꯅꯠꯇ꯭ꯔꯒꯅ ꯁ꯭ꯀꯤꯜ ꯇꯦꯁꯇꯤ ꯆꯪꯒꯅꯤꯀꯣ꯫ ꯑꯩꯈꯣꯏꯅ ꯈꯜꯂꯤꯕ ꯄꯣꯁ ꯚꯦꯀꯦꯟꯁꯤꯁꯤꯒꯤ ꯃꯇꯨꯡ ꯏꯟꯅ ꯇ꯭ꯔꯦꯗ ꯇꯦꯁ ꯅꯠꯇ꯭ꯔꯒꯅ ꯁ꯭ꯀꯤꯜ ꯇꯦꯁ ꯑꯃꯗꯤ ꯇꯧꯒꯅꯤꯀꯣ꯫ ꯀꯨꯛꯀꯤꯁꯨ 10 ꯄꯥꯁ ꯂꯣꯏꯔꯕ ꯀꯦꯟꯗꯤꯗꯦꯠꯁꯤꯡ ꯌꯥꯒꯅꯤ꯫ ꯑꯗꯨꯕꯨ 1 ꯌꯔꯒꯤ ITI certificate in bakery and confectionery ꯁꯤꯒꯤ ꯀꯣꯔꯁꯁꯦ ꯂꯣꯏꯕ ꯀꯦꯟꯗꯤꯗꯦꯠꯁꯤꯡ ꯑꯣꯏꯒꯗꯕꯅꯤ꯫ ꯑꯗꯨꯒ 3 ꯌꯔꯁꯀꯤ ꯃꯤꯅꯤꯃꯝ ꯑꯦꯛꯁꯄꯤꯔꯤꯌꯦꯟꯁ ꯏꯟ ꯀꯨꯀꯤꯡ ꯅꯠꯇ꯭ꯔꯒꯅ ꯀꯦꯇꯔꯤꯡ ꯁꯔꯚꯤꯁꯦꯁꯁꯤꯡ, 3 ꯁ꯭ꯇꯥꯔ ꯍꯣꯇꯦꯜꯒꯨꯝꯕ ꯅꯠꯇ꯭ꯔꯒꯅ ꯁꯤꯃꯤꯂꯔ ꯑꯣꯔꯒꯅꯥꯏꯖꯦꯁꯟꯁꯤꯡꯗ ꯑꯦꯛꯁꯄꯤꯔꯤꯌꯦꯟꯁ ꯂꯩꯔꯕ ꯀꯦꯟꯗꯤꯗꯦꯠꯁꯤꯡ ꯈꯛꯇ ꯌꯥꯅꯤ ꯍꯥꯏꯕꯅꯤ꯫ ꯑꯦꯖ ꯂꯤꯃꯤꯠ ꯑꯁꯤ ꯑꯄꯔ ꯑꯦꯖ ꯂꯤꯃꯤꯠ 32 ꯑꯣꯏꯅꯤꯀꯣ꯫ ꯂꯥꯏꯕ꯭ꯔꯦꯔꯤ ꯑꯦꯇꯦꯟꯗꯦꯟꯒꯤ 12 ꯄꯥꯁ ꯂꯣꯏꯔꯕ ꯀꯦꯟꯗꯤꯗꯦꯠꯁꯤꯡ ꯌꯥꯒꯅꯤ, ꯑꯗꯨꯕꯨ ꯂꯥꯏꯕ꯭ꯔꯦꯔꯤ ꯁꯥꯏꯟꯁꯀꯤ ꯁꯥꯔꯇꯤꯐꯤꯀꯦꯠ ꯀꯣꯔꯁ ꯂꯣꯏꯕ ꯀꯦꯟꯗꯤꯗꯦꯠ ꯑꯣꯏꯒꯗꯕꯅꯤ꯫ ꯑꯗꯨꯒ 1 ꯌꯔ ꯑꯦꯛꯁꯄꯤꯔꯤꯌꯦꯟꯁ ꯂꯩꯔꯕ ꯀꯦꯟꯗꯤꯗꯦꯠ ꯑꯃꯗꯤ ꯀꯝꯄ꯭ꯌꯨꯇꯔ ꯑꯦꯄ꯭ꯂꯤꯀꯦꯁꯟꯒꯤ ꯅꯣꯂꯦꯖ ꯂꯩꯔꯕ ꯀꯦꯟꯗꯤꯗꯦꯠꯁꯤꯡ ꯑꯣꯏꯒꯗꯕꯅꯤ ꯍꯥꯏꯔꯤ꯫ ꯗ꯭ꯔꯥꯏꯚꯔꯒꯤ ꯄꯣꯁꯁꯤꯁꯨ 10 ꯄꯥꯁ ꯂꯣꯏꯔꯕ ꯀꯦꯟꯗꯤꯗꯦꯠꯁꯤꯡ ꯌꯥꯒꯅꯤ, ꯑꯗꯨꯒ valid LMV, light motor vehicle, heavy vehicleꯒꯤꯁꯨ ꯑꯦꯅꯤ ꯌꯥꯏꯀꯣ꯫ ꯁꯤꯒꯤ ꯗ꯭ꯔꯥꯏꯚꯤꯡ ꯂꯥꯏꯁꯦꯟꯁ ꯀꯥꯔꯗ ꯄꯥꯏꯕ ꯀꯦꯟꯗꯤꯗꯦꯠ ꯑꯣꯏꯒꯗꯕꯅꯤ, ꯑꯗꯨꯒ ꯃꯣꯇꯣꯔ ꯃꯦꯀꯥꯅꯤꯖꯝ ꯍꯩꯕ ꯀꯦꯟꯗꯤꯗꯦꯠ ꯑꯣꯏꯒꯗꯕꯅꯤ, ꯑꯗꯨꯒ ꯑꯦꯛꯁꯄꯤꯔꯤꯌꯦꯟꯁ ꯑꯣꯏꯅ ꯗ꯭ꯔꯥꯏꯚꯤꯡꯒꯤ 5 ꯌꯔꯁꯀꯤ ꯑꯦꯛꯁꯄꯤꯔꯤꯌꯦꯟꯁ ꯂꯩꯔꯕ, ꯑꯣꯔꯒꯅꯥꯏꯖꯦꯁꯟ ꯑꯃꯗ 5 ꯌꯔꯁꯀꯤ ꯗ꯭ꯔꯥꯏꯚꯤꯡ ꯑꯦꯛꯁꯄꯤꯔꯤꯌꯦꯟꯁ ꯂꯩꯔꯕ ꯀꯦꯟꯗꯤꯗꯦꯠ ꯑꯣꯏꯒꯗꯕꯅꯤ ꯍꯥꯏꯔꯦ꯫ ꯖꯨꯅꯤꯌꯔ ꯁ꯭ꯇꯦꯅꯣꯒ꯭ꯔꯥꯐꯔꯁꯨ ꯕꯦꯆꯦꯂꯔ ꯗꯤꯒ꯭ꯔꯤ ꯂꯣꯏꯔꯕ, ꯑꯗꯨꯒ ꯁ꯭ꯇꯦꯅꯣꯒ꯭ꯔꯥꯐꯤꯒꯤ ꯇꯥꯏꯄꯤꯡꯁꯦ 80 ꯋꯥꯔꯗ ꯄꯔ ꯃꯤꯅꯤꯠ ꯉꯝꯕ ꯑꯣꯏꯒꯗꯕꯅꯤ, ꯑꯗꯨꯒ ꯃꯤꯅꯤꯃꯝ ꯏꯪꯂꯤꯁ ꯑꯣꯔ ꯍꯤꯟꯗꯤ ꯇꯥꯏꯄꯤꯡꯁꯤꯅ 35, ꯏꯪꯂꯤꯁꯇ 35 ꯉꯝꯒꯗꯕꯅꯤ, ꯑꯗꯨꯒ ꯏꯪꯂꯤꯁ ꯍꯩꯇꯦ ꯍꯥꯏꯔꯒꯅ ꯍꯤꯟꯗꯤꯗ 30 ꯉꯝꯒꯗꯕꯅꯤꯀꯣ꯫ ꯀꯝꯄ꯭ꯌꯨꯇꯔ ꯅꯣꯂꯦꯖꯁꯨ ꯍꯩꯕ ꯀꯦꯟꯗꯤꯗꯦꯠ ꯑꯣꯏꯒꯗꯕꯅꯤ꯫ ꯑꯗꯨꯒ ꯃꯥꯒꯤ ꯁ꯭ꯀꯤꯜ ꯇꯦꯁ ꯇꯣꯉꯥꯟꯅ, ꯇ꯭ꯔꯥꯟꯁꯀ꯭ꯔꯤꯞꯁꯟ ꯇꯦꯁꯅꯆꯤꯡꯕ ꯇꯣꯉꯥꯟꯅ ꯂꯩꯒꯅꯤꯀꯣ꯫ ꯑꯗꯨ ꯈ꯭ꯋꯥꯏꯗꯒꯤ ꯂꯦꯕꯣꯔꯦꯇꯔꯤ ꯑꯦꯇꯦꯟꯗꯦꯟꯠꯒ ꯄꯤꯌꯣꯟꯒꯗꯤ ꯑꯍꯦꯟꯕ ꯁꯥꯔꯇꯤꯐꯤꯀꯦꯠꯁꯤꯡ ꯆꯪꯗꯦꯀꯣ꯫ ꯑꯗꯨꯅ 12 ꯄꯥꯁꯅꯁꯨ ꯌꯥꯕ, 10 ꯄꯥꯁꯅ ꯌꯥꯕ ꯊꯕꯛꯁꯤ ꯁꯦꯔꯤꯌꯦꯜ ꯅꯝꯕꯔ 11ꯒ 12ꯀ ꯑꯅꯤꯁꯤꯅꯤꯀꯣ꯫ ꯑꯅꯤꯁꯤ ꯑꯦꯄ꯭ꯂꯥꯏ ꯇꯧꯕꯅ ꯈ꯭ꯋꯥꯏꯗꯒꯤ ꯕꯦꯁ ꯑꯣꯏꯒꯅꯤ꯫ ꯑꯗꯨꯒ MTSꯁꯤꯒꯤ ꯁꯦꯂꯦꯕꯁꯁꯤꯁꯨ ꯃꯌꯥꯝꯅ ꯈꯪꯗꯦ ꯍꯥꯏꯕꯗꯣ, ꯁꯦꯂꯦꯕꯁꯁꯤꯁꯨ ꯑꯩ ꯚꯤꯗꯤꯑꯣꯁꯤꯒꯤ ꯂꯣꯏꯔꯛꯄ ꯁꯔꯨꯛꯇ ꯃꯌꯥꯝꯗ ꯂꯣꯏꯅ ꯈꯪꯍꯟꯖꯒꯦ꯫ ꯃꯌꯥꯝꯅ ꯁꯤꯗ ꯀꯧꯔꯤꯕ ꯄꯣꯁ ꯚꯦꯀꯦꯟꯁꯤ ꯑꯁꯤ ꯂꯣꯏꯅ ꯑꯣꯐꯤꯁꯤꯌꯦꯜ ꯅꯣꯇꯤꯐꯤꯀꯦꯁꯟ ꯂꯣꯏꯅ MUꯒꯤ ꯋꯦꯕꯁꯥꯏꯠꯇꯒꯤ ꯂꯣꯏꯅ ꯃꯌꯥꯝꯅ ꯐꯪꯒꯅꯤꯀꯣ꯫ ꯃꯌꯥꯝꯅ ꯑꯦꯅꯤ ꯊꯕꯛꯀꯤꯗꯃꯛꯇ ꯄ꯭ꯔꯤꯄꯦꯔꯦꯁꯟ ꯇꯧꯔꯤꯕ ꯑꯣꯏꯔꯗꯤ ꯇꯦꯛꯁꯕꯨꯛ ꯌꯔꯂꯤ ꯄꯥꯁ ꯄ꯭ꯔꯣꯁꯤ ꯂꯩꯁꯤꯟꯕꯤꯌꯨ꯫ ꯉꯁꯤꯅ ꯗꯤꯁꯀꯥꯎꯟ ꯈ꯭ꯋꯥꯏꯗꯒꯤ ꯑꯔꯣꯏꯕ ꯅꯨꯃꯤꯠꯅꯤ꯫ ꯇꯦꯛꯁꯕꯨꯛꯁꯤ ꯌꯔꯂꯤ ꯄꯥꯁ ꯄ꯭ꯔꯣ ꯍꯥꯏꯅꯁꯨ ꯂꯩꯅꯤ, ꯌꯔꯂꯤ ꯄꯥꯁ ꯄ꯭ꯔꯣ ꯃꯦꯛꯁꯁꯨ ꯂꯩꯅꯤꯀꯣ꯫ ꯄꯥꯁ ꯄ꯭ꯔꯣ ꯃꯦꯛꯁꯁꯤ ꯂꯧꯔꯒꯗꯤ ꯁ꯭ꯇꯗꯤ ꯅꯣꯠ, ꯗꯥꯎꯠ ꯁꯄꯣꯔꯠꯅꯆꯤꯡꯕ ꯑꯍꯦꯟꯕ ꯑꯦꯛꯁꯇ꯭ꯔꯥ ꯐꯦꯁꯤꯂꯤꯇꯤ ꯐꯪꯒꯅꯤ꯫ ꯇꯦꯛꯁꯕꯨꯛꯁꯤꯗ ꯑꯩꯈꯣꯏꯅ ꯇꯦꯁ ꯊꯥꯔꯒ ꯏꯁꯥꯒꯤ ꯁ꯭ꯀꯣꯔ ꯑꯦꯅꯥꯂꯥꯏꯁꯤꯁ ꯇꯧꯕ, ꯏꯁꯥꯒꯤ ꯋꯤꯛ ꯑꯦꯔꯤꯌꯥ, ꯏꯁꯥꯒꯤ ꯁ꯭ꯇ꯭ꯔꯣꯡ ꯑꯦꯔꯤꯌꯥꯅꯆꯤꯡꯕ ꯂꯣꯏꯅ ꯇꯣꯄꯔꯒ ꯀꯝꯄꯦꯔꯤꯖꯟ ꯇꯧꯕꯒꯤ ꯆꯥꯟꯁꯁꯨ ꯂꯣꯏꯅ ꯐꯪꯒꯅꯤꯀꯣ꯫ ꯑꯗꯨꯒ ꯇꯦꯁꯁꯤꯡ ꯑꯁꯤ ꯊꯥ ꯃꯇꯝꯗ ꯑꯦꯛꯖꯥꯝꯒ ꯔꯤꯂꯦꯚꯦꯟ ꯑꯣꯏꯕ ꯃꯑꯣꯡꯗ ꯀꯣꯏꯁꯟ ꯁ꯭ꯇꯥꯏꯜ ꯂꯣꯏꯅ ꯐꯪꯒꯅꯤ꯫ ꯇꯦꯛꯁꯕꯨꯛꯁꯤꯒꯤ ꯑꯣꯐꯔ ꯑꯁꯤ 13 ꯇꯨ 15 ꯃꯦꯅꯤ, ꯉꯁꯤ 15 ꯃꯦꯅꯤ, ꯑꯗꯨꯅ ꯑꯣꯐꯔ ꯑꯁꯤ ꯂꯣꯏꯒꯗꯧꯔꯦ꯫ ꯆꯍꯤ ꯑꯃꯒꯤ ꯌꯔꯂꯤ ꯄꯥꯁ ꯄ꯭ꯔꯣꯁꯦ ꯂꯩ ꯃꯇꯝꯗ 351ꯗ ꯐꯪꯒꯅꯤ꯫ ꯃꯌꯥꯝꯅ ꯂꯩ ꯃꯇꯝꯗ ꯑꯦꯄ꯭ꯂꯥꯏ ꯀꯄꯟꯗ ꯆꯪꯉꯒ TTM ꯍꯥꯏꯕ ꯀꯣꯗꯁꯦ ꯁꯤꯖꯤꯟꯅꯕꯤꯌꯨ, ꯑꯗꯨꯒ 12%ꯒꯤ ꯃꯦꯛꯁꯤꯃꯝ ꯗꯤꯁꯀꯥꯎꯟ ꯐꯪꯕꯤꯌꯨ꯫ ꯇꯦꯛꯁꯕꯨꯛ ꯌꯔꯂꯤ ꯄꯥꯁ ꯄ꯭ꯔꯣ ꯂꯩꯅꯕ ꯂꯤꯡꯛꯁꯨ ꯑꯩ ꯗꯤꯁꯀ꯭ꯔꯤꯞꯁꯟꯗ ꯑꯦꯕꯥꯏꯂꯦꯕꯜ ꯑꯣꯏꯍꯜꯂꯝꯒꯦ꯫ ꯂꯦꯇꯦꯁ CGLꯒꯤ ꯃꯣꯛ ꯇꯦꯁ ꯑꯣꯏꯔꯁꯨ ꯂꯣꯏꯅ ꯑꯞꯗꯦꯇꯦꯠ ꯑꯣꯏꯔꯦꯀꯣ, 2025ꯀꯤ꯫ ꯁꯤꯒꯤ ꯇꯦꯁ ꯁꯤꯔꯤꯁꯅꯆꯤꯡꯕ ꯂꯣꯏꯅ ꯇꯦꯛꯁꯕꯨꯛꯇꯒꯤ ꯂꯣꯏꯅ ꯐꯪꯕ ꯌꯥꯒꯅꯤꯀꯣ꯫ ꯑꯃꯨꯛꯇꯪ ꯂꯩꯈꯤꯕꯅ ꯆꯍꯤꯒꯤ ꯂꯥꯛꯏꯕ ꯑꯦꯛꯖꯥꯝ ꯈꯨꯗꯤꯡꯃꯛꯀꯤ ꯂꯣꯏꯅ ꯑꯦꯛꯁꯦꯁꯤꯕꯜ ꯑꯣꯏꯒꯅꯤ꯫ ꯑꯩꯈꯣꯏꯅ ꯃꯅꯤꯄꯨꯔ ꯌꯨꯅꯤꯚꯔꯁꯤꯇꯤ ꯀꯧꯔꯤꯕ ꯅꯟ ꯇꯤꯆꯤꯡ ꯑꯦꯝꯄ꯭ꯂꯣꯌꯤꯁꯤꯡꯒꯤ ꯄꯣꯁꯀꯤ ꯃꯔꯨꯑꯣꯏꯅ ꯁꯦꯂꯦꯕꯁꯁꯤꯡꯒꯤ ꯃꯇꯥꯡ ꯍꯥꯏꯔꯒꯗꯤ ꯑꯣꯟꯂꯥꯏꯟ ꯑꯦꯛꯖꯥꯃꯤꯅꯦꯁꯟ ꯇꯧꯒꯗꯕꯅꯤ꯫ ꯑꯣꯟꯂꯥꯏꯟ ꯑꯦꯛꯖꯥꯃꯤꯅꯦꯁꯟꯁꯤꯗ MTSꯀꯤ ꯑꯣꯏꯅ ꯁꯦꯂꯦꯕꯁ ꯃꯌꯥꯝꯗ ꯈꯪꯍꯟꯖꯒꯦꯀꯣ꯫ MTSꯀꯤ ꯁꯦꯂꯦꯕꯁꯁꯦ ꯑꯦꯛꯖꯥꯝ ꯑꯌꯥꯝꯕ ꯂꯣꯏꯅ ꯁꯦꯂꯦꯕꯁ ꯃꯥꯟꯅꯗꯣꯏꯅꯤꯀꯣ꯫ MTSꯀꯤꯁꯦ ꯃꯜꯇꯤꯄꯜ ꯆꯣꯏꯁ ꯇꯥꯏꯞꯅꯤꯀꯣ, MCQ ꯀꯣꯏꯁꯟꯅꯤ꯫ ꯑꯗꯨꯕꯨ MUꯗ ꯇꯧꯕ ꯑꯦꯛꯖꯥꯝꯁꯤꯗꯤ ꯑꯌꯥꯝꯕ ꯅꯦꯒꯦꯇꯤꯚ ꯃꯥꯔꯀꯤꯡ ꯂꯩꯒꯟꯗꯦꯀꯣ꯫ ꯑꯦꯛꯖꯥꯝ ꯑꯌꯥꯝꯕ ꯅꯦꯒꯦꯇꯤꯚ ꯃꯥꯔꯀꯤꯡ ꯂꯩꯒꯟꯗꯦ꯫ ꯁꯤꯃ ꯃꯌꯥꯝ, ꯁꯤꯃꯗꯤ ꯀꯟꯐꯥꯔꯝꯃꯛꯇꯤ ꯑꯣꯏꯗꯦꯀꯣ, ꯑꯗꯨꯕꯨ ꯑꯌꯥꯝꯕꯅ ꯅꯦꯒꯦꯇꯤꯚ ꯃꯥꯔꯀꯤꯡ ꯂꯩꯇꯦꯀꯣ꯫ ꯑꯗꯣ ꯃꯦꯛꯁꯤꯃꯝ ꯃꯥꯔꯛꯁꯦ 200 ꯃꯥꯔꯛꯅꯤꯀꯣ꯫ 200 ꯃꯥꯔꯛꯀꯤ ꯑꯦꯛꯖꯥꯝ ꯑꯁꯤ 100 ꯀꯣꯏꯁꯟꯅꯤ꯫ 100 ꯀꯣꯏꯁꯟ, ꯀꯣꯏꯁꯟ ꯑꯃꯗ ꯃꯥꯔꯛ 2 2 ꯀꯦꯔꯤ ꯇꯧꯕꯅꯤ, 3 ꯑꯋꯥꯔꯁꯀꯤ ꯃꯇꯝ ꯄꯤꯒꯅꯤꯀꯣ꯫ ꯑꯗꯣ ꯚꯤꯖꯨꯋꯦꯂꯤ ꯍꯦꯟꯗꯤꯀꯦꯞ ꯅꯠꯇ꯭ꯔꯒꯅ ꯁꯦꯔꯦꯕ꯭ꯔꯦꯜ ꯄꯜꯁꯤ ꯑꯣꯏꯕ ꯀꯦꯟꯗꯤꯗꯦꯠꯁꯤꯡꯒꯤ ꯑꯣꯏꯅꯗꯤ ꯑꯦꯛꯁꯇ꯭ꯔꯥ 15 ꯃꯤꯅꯤꯠꯁ ꯄꯔ ꯑꯋꯥꯔ, ꯄꯨꯡ ꯈꯨꯗꯤꯡꯒꯤ ꯑꯦꯛꯁꯇ꯭ꯔꯥ 15 ꯃꯤꯅꯤꯠ, ꯑꯗꯨꯗꯤ 45 ꯃꯤꯅꯤꯠꯁꯀꯤ ꯑꯦꯛꯁꯇ꯭ꯔꯥ ꯃꯇꯝ ꯄꯤꯒꯅꯤ ꯍꯥꯏꯕꯅꯤꯀꯣ꯫ ꯑꯦꯛꯖꯥꯝꯁꯤꯗ ꯍꯪꯉꯤꯕ ꯀꯝꯄꯣꯅꯦꯟꯠꯁꯤꯡꯁꯤ ꯀꯔꯝ ꯀꯔꯝꯕ ꯄꯦꯄꯔꯁꯤꯡ ꯍꯪꯉꯤ ꯍꯥꯏꯕ ꯃꯇꯝꯗ, GK, general knowledge ꯑꯃꯗꯤ ꯀꯔꯦꯟ ꯑꯦꯐꯤꯌꯔꯁꯤꯡ ꯄꯨꯜꯂꯒ 25 ꯀꯣꯏꯁꯟ, 50 ꯃꯥꯔꯛꯁ ꯀꯦꯔꯤ ꯇꯧꯒꯅꯤ꯫ ꯔꯤꯖꯅꯤꯡ ꯑꯦꯕꯤꯂꯤꯇꯤꯗ 25 ꯀꯣꯏꯁꯟ ꯍꯪꯒꯅꯤ, 50 ꯃꯥꯔꯛꯁ ꯀꯦꯔꯤ ꯇꯧꯒꯅꯤ꯫ ꯃꯦꯊꯃꯦꯇꯤꯀꯦꯜ ꯑꯦꯕꯤꯂꯤꯇꯤꯗ 25 ꯀꯣꯏꯁꯟ ꯍꯪꯒꯅꯤ, 50 ꯃꯥꯔꯛꯁ ꯀꯦꯔꯤ ꯇꯧꯒꯅꯤ꯫ ꯏꯪꯂꯤꯁ ꯂꯦꯡꯒ꯭ꯋꯦꯖꯀꯤ ꯀꯝꯄ꯭ꯔꯤꯍꯦꯟꯁꯟ ꯑꯃꯗꯤ ꯏꯪꯂꯤꯁꯀꯤ ꯕꯦꯁꯤꯛ ꯒ꯭ꯔꯥꯃꯥꯔ ꯔꯨꯜꯅꯆꯤꯡꯕꯁꯤꯡꯒꯤ 25 ꯀꯣꯏꯁꯟ ꯍꯪꯒꯅꯤ, 50 ꯃꯥꯔꯛꯁ ꯀꯦꯔꯤ꯫ ꯂꯣꯏꯅ ꯑꯦꯛꯖꯥꯝꯁꯤꯡ ꯑꯁꯤ ꯂꯣꯏꯅ ꯄꯦꯄꯔ ꯃꯔꯤꯃꯛꯁꯤꯗ ꯂꯣꯏꯅ ꯕꯥꯎꯟ ꯇꯧꯔꯒ ꯇꯧꯕꯅꯤꯀꯣ꯫ ꯑꯗꯨꯒ ꯃꯌꯥꯝ, ꯃꯤꯅꯤꯃꯝ ꯀ꯭ꯋꯥꯂꯤꯐꯥꯏꯡ ꯃꯥꯔꯛꯁꯦ ꯄꯦꯄꯔꯁꯤꯒꯤ ꯑꯣꯏꯅ 45%ꯁꯤꯅ ꯑꯟꯔꯤꯖꯥꯔꯕꯀꯤꯅꯤ, ꯑꯗꯨꯒ 40%ꯅ OBCꯒꯤꯅꯤ, SC, ST ꯑꯃꯗꯤ PWDꯒꯤ ꯑꯣꯏꯅ 35%ꯅꯤ꯫ ꯑꯗꯨꯕꯨ ꯃꯦꯔꯤꯠ ꯂꯤꯁꯁꯤꯗꯤ ꯔꯤꯇꯟ ꯀ꯭ꯋꯥꯂꯤꯐꯥꯏ ꯑꯣꯏꯔꯕ ꯀꯦꯟꯗꯤꯗꯦꯠꯁꯤꯡ ꯈꯛꯇꯒꯤ ꯃꯦꯔꯤꯠ ꯂꯤꯁ ꯂꯦꯞꯀꯗꯕꯅꯤꯀꯣ꯫ ꯑꯗꯨꯕꯨ ꯃꯣꯏꯒꯤ ꯃꯤꯅꯤꯃꯝ ꯀ꯭ꯋꯥꯂꯤꯐꯥꯏꯡ ꯃꯥꯔꯛꯁꯦ ꯌꯧꯔꯦ ꯍꯥꯏꯅ ꯁꯦꯂꯦꯛꯁꯟꯁꯦ ꯐꯪꯒꯗꯕ ꯅꯠꯇꯦꯀꯣ꯫ ꯇꯣꯉꯥꯟꯅ ꯀꯠ ꯑꯣꯐ, ꯃꯦꯔꯤꯠ ꯂꯤꯁꯀꯤ ꯀꯠ ꯑꯣꯐ ꯂꯥꯛꯀꯅꯤꯀꯣ꯫ ꯚꯦꯀꯦꯟꯁꯤ ꯅꯦꯝꯕꯅꯤꯅ ꯃꯤ ꯃꯁꯤꯡꯒꯤ ꯃꯇꯨꯡ ꯏꯟꯅ ꯀꯠ ꯑꯣꯐ ꯈ꯭ꯋꯥꯏꯗꯒꯤ ꯃꯥꯔꯛ ꯋꯥꯡꯕꯁꯤꯡꯗꯣ ꯄ꯭ꯔꯥꯏꯌꯣꯔꯤꯇꯤ ꯄꯤꯔꯛꯀꯅꯤ, ꯃꯦꯔꯤꯠ ꯂꯤꯁ ꯈ꯭ꯋꯥꯏ ꯋꯥꯡꯕꯗꯨꯅꯀꯣ꯫ ꯃꯌꯥꯝ, ꯃꯔꯤ ꯂꯩꯅꯕ PDFꯅꯆꯤꯡꯕ ꯂꯣꯏꯅ ꯗꯤꯁꯀ꯭ꯔꯤꯞꯁꯟꯗ ꯂꯤꯡꯛ ꯑꯣꯏꯅ ꯐꯪꯍꯟꯖꯔꯝꯃꯒꯦ, ꯑꯗꯨꯒ ꯑꯅꯧꯕ ꯖꯣꯕ ꯅꯣꯇꯤꯐꯤꯀꯦꯁꯟ ꯂꯥꯛꯄ ꯃꯇꯝꯗ ꯃꯌꯥꯝꯗ ꯃꯇꯥꯡ ꯆꯥꯅ ꯚꯤꯗꯤꯑꯣ ꯐꯪꯍꯟꯖꯒꯦ꯫ ꯒꯣꯔꯃꯦꯟ ꯖꯣꯕ ꯑꯦꯛꯖꯥꯝꯁꯤꯡꯒꯤꯗꯃꯛꯇ ꯍꯣꯠꯅꯔꯤꯕ ꯑꯦꯁꯄꯤꯔꯦꯟꯠ ꯃꯌꯥꯝꯒꯤꯗꯃꯛꯇ SSC coaching ꯃꯅꯤꯄꯨꯔꯤꯅ ꯃꯌꯥꯝꯒꯤꯗꯃꯛꯇ ꯑꯅꯧꯕ ꯀꯣꯆꯤꯡ ꯑꯣꯟꯂꯥꯏꯟ ꯀꯣꯔꯁ ꯑꯃ ꯍꯧꯗꯣꯛꯆꯔꯤ꯫ ꯍꯥꯏꯔꯤꯕ ꯀꯣꯆꯤꯡ ꯑꯁꯤ ꯃꯦꯊꯁ ꯐꯥꯎꯟꯗꯦꯁꯟ ꯀꯣꯔꯁꯅꯤ꯫ ꯃꯦꯊꯁ ꯐꯥꯎꯟꯗꯦꯁꯟ ꯀꯣꯔꯁ ꯑꯁꯤ ꯃꯌꯥꯝ ꯑꯦꯔꯤꯊꯃꯦꯇꯤꯛ ꯄ꯭ꯂꯁ ꯑꯦꯗꯚꯥꯟꯁ ꯑꯅꯤꯃꯛ ꯂꯣꯏꯅ ꯄꯨꯟꯅ ꯇꯧꯒꯅꯤꯀꯣ꯫ ꯀꯣꯔꯁ ꯑꯁꯤ ꯃꯌꯥꯝ ꯑꯣꯜ ꯑꯦꯛꯖꯥꯝꯒꯤꯗꯃꯛꯇ ꯄ꯭ꯔꯤꯄꯦꯔꯦꯁꯟ ꯇꯧꯔꯤꯕ ꯀꯦꯟꯗꯤꯗꯦꯠꯁꯤꯡ ꯂꯣꯏꯅ ꯌꯥꯒꯅꯤ꯫ CGL, CPO, CHSL, MTS, railway, NTPC, Agniveer, ꯅꯔꯁꯤꯡ ꯑꯦꯁꯤꯁꯇꯦꯟꯠꯅꯆꯤꯡꯕ ꯑꯦꯛꯖꯥꯝ ꯈꯨꯗꯤꯡꯃꯛ, ꯏꯟꯗꯤꯌꯥ ꯃꯅꯨꯡꯗ ꯁꯤꯜꯂꯤꯕ ꯒꯣꯔꯃꯦꯟ ꯖꯣꯕ ꯑꯦꯛꯖꯥꯝ ꯈꯨꯗꯤꯡꯃꯛꯇ ꯃꯦꯊꯁ ꯍꯥꯏꯕ ꯃꯦꯊꯁꯁꯤꯕꯨ ꯄꯣꯔꯁꯟꯁꯤꯕꯨ ꯌꯥꯎꯔꯒꯗꯤ ꯂꯣꯏꯅ ꯐꯥꯎꯟꯗꯦꯁꯟ ꯀꯣꯔꯁ ꯑꯁꯤꯗ ꯌꯥꯎꯁꯤꯟꯕ ꯌꯥꯔꯒꯅꯤꯀꯣ꯫ ꯕꯦꯁꯤꯛ ꯂꯦꯚꯦꯜꯗꯒꯤ ꯍꯧꯔꯒ, ꯖꯦꯔꯣ ꯂꯦꯚꯦꯜꯗꯒꯤ ꯍꯧꯔꯒ ꯍꯥꯏ ꯂꯦꯚꯦꯜ ꯐꯥꯎ ꯇꯥꯛꯀꯅꯤ꯫ ꯑꯩꯈꯣꯏꯅ ꯁꯤꯟꯖꯔꯤꯕ ꯀꯣꯔꯁ ꯑꯁꯤ ꯃꯌꯥꯝ ꯈ꯭ꯋꯥꯏꯗꯒꯤ ꯑꯦꯐꯣꯔꯗꯦꯕꯜ ꯑꯣꯏꯕ ꯔꯦꯠꯇ ꯁꯤꯟꯖꯕꯅꯤꯀꯣ꯫ 399 ꯃꯟꯂꯤꯒꯤ ꯀꯣꯔꯁꯁꯤ ꯁꯤꯟꯖꯕꯅꯤ꯫ ꯀ꯭ꯂꯥꯁꯀꯤ ꯇꯥꯏꯃꯤꯡ ꯑꯁꯤ 9 PMꯅꯦ, ꯂꯥꯏꯚ ꯀ꯭ꯂꯥꯁ ꯇꯧꯒꯅꯤꯀꯣ꯫ ꯃꯦꯊꯁꯇꯪꯒꯤ ꯀꯣꯔꯁꯅꯤꯀꯣ꯫ ꯍꯥꯏꯔꯤꯕ ꯃꯦꯊꯁꯇꯪꯒꯤ ꯀꯣꯔꯁꯁꯤ ꯌꯥꯎꯕ ꯃꯇꯝꯗ GDꯒꯤ 2025ꯀꯤ ꯔꯦꯀꯣꯔꯗꯦꯗ ꯀꯣꯔꯁ 299ꯒꯤ ꯃꯟꯂꯤ ꯐꯤ ꯑꯣꯏꯕꯗꯨ ꯀꯝꯄ꯭ꯂꯤꯠꯂꯤ ꯐ꯭ꯔꯤ ꯑꯣꯏꯅ ꯍꯥꯞꯆꯒꯅꯤꯀꯣ꯫ ꯑꯗꯨꯅ ꯃꯌꯥꯝ ꯈꯨꯗꯣꯡꯆꯥꯕꯁꯤꯡ ꯑꯁꯤ ꯂꯧꯃꯤꯟꯅꯁꯤ꯫ ꯀꯣꯔꯁ ꯑꯁꯤ 31st ꯃꯥꯔꯆꯇꯒꯤ ꯍꯧꯒꯅꯤꯀꯣ꯫ ꯑꯗꯨꯕꯨ ꯃꯌꯥꯝ ꯐꯥꯏꯚ ꯀ꯭ꯂꯥꯁꯦꯁꯇꯤ ꯂꯥꯏꯚ ꯑꯣꯏꯅ ꯗꯦꯃꯣ ꯀ꯭ꯂꯥꯁ ꯑꯣꯏꯅ ꯐ꯭ꯔꯤꯗ ꯌꯦꯡꯕ ꯌꯥꯒꯅꯤꯀꯣ꯫ ꯗꯦꯃꯣ ꯀ꯭ꯂꯥꯁꯁꯤꯡ ꯐ꯭ꯔꯤꯗ ꯌꯦꯡꯕ ꯌꯥꯒꯅꯤ꯫ ꯃꯟꯂꯤ 399 ꯑꯣꯏꯗꯣꯏꯅꯤ꯫ ꯔꯦꯀꯣꯔꯗꯦꯗ ꯑꯦꯚꯥꯏꯂꯦꯕꯜ ꯑꯣꯏꯒꯅꯤ꯫ ꯑꯗꯨꯒ PDF class ꯅꯣꯠꯁꯨ ꯂꯣꯏꯅ ꯐꯪꯒꯅꯤꯀꯣ꯫ ꯃꯌꯥꯝ ꯀꯣꯔꯁ ꯑꯁꯤ ꯌꯥꯎꯕꯤꯅꯤꯡꯕ ꯏꯆꯤꯜ ꯏꯅꯥꯎꯁꯤꯡꯅ ꯃꯈꯥꯗ ꯄꯤꯖꯔꯤꯕ ꯋꯥꯠꯁꯑꯦꯞ ꯅꯝꯕꯔꯁꯤꯗ ꯃꯌꯥꯝ ꯇꯦꯛꯁ ꯇꯧꯕꯤꯔꯛꯎ꯫ ꯑꯗꯨꯒ ꯑꯩꯈꯣꯏꯅ ꯀꯔꯤꯒꯤꯗꯃꯛꯇ ꯑꯩꯈꯣꯏꯒꯤ ꯀꯣꯆꯤꯡꯁꯤ ꯔꯤꯀꯃꯦꯟ ꯑꯣꯏꯗꯣꯏꯅꯣ ꯍꯥꯏꯕ ꯃꯇꯝꯗ, ꯀꯣꯆꯤꯡꯒꯤ ꯐꯤꯁꯦ ꯃꯌꯥꯝꯗꯒꯤ ꯈ꯭ꯋꯥꯏꯗꯒꯤ ꯑꯦꯐꯣꯔꯗꯦꯕꯜ ꯑꯣꯏꯒꯅꯤ꯫ ꯑꯗꯨꯒ ꯑꯩꯈꯣꯏꯅ ꯂꯥꯏꯐ ꯇꯥꯏꯝ ꯚꯦꯂꯤꯗꯤꯇꯤ ꯄꯤꯕ ꯀꯣꯔꯁꯁꯨ ꯃꯌꯥꯝ ꯂꯩꯔꯤꯀꯣ꯫ ꯂꯥꯏꯐ ꯇꯥꯏꯝ ꯚꯦꯂꯤꯗꯤꯇꯤꯗ ꯃꯌꯥꯝ ꯑꯣꯜ ꯁꯕꯖꯦꯛꯀꯤ ꯐꯤꯁꯦ ꯈ꯭ꯋꯥꯏꯗꯒꯤ ꯃꯤꯅꯤꯃꯝ ꯑꯣꯏꯕ ꯐꯤꯗ ꯁꯥꯖꯔꯦ꯫ ꯑꯗꯨꯒ ꯂꯥꯏꯐ ꯇꯥꯏꯝ ꯚꯦꯂꯤꯗꯤꯇꯤ ꯄꯤꯔ ꯃꯇꯨꯡꯗ iOS, ꯑꯗꯨꯒ ꯋꯤꯟꯗꯣꯁ, ꯑꯦꯟꯗ꯭ꯔꯣꯏꯗ ꯂꯣꯏꯅ ꯑꯍꯨꯝꯃꯛꯁꯤꯗ ꯂꯣꯏꯅ ꯌꯦꯡꯕ ꯌꯥꯅꯕ ꯐꯣꯔꯃꯦꯠꯁꯦ ꯑꯩꯈꯣꯏꯅ ꯗꯥꯎꯟꯂꯣꯗ ꯇꯧꯕ ꯌꯥꯕ ꯐꯣꯔꯃꯦꯠꯇ ꯁꯦꯝꯃꯒ ꯂꯥꯏꯐ ꯇꯥꯏꯝ ꯔꯦꯀꯣꯔꯗꯦꯗ VOD course ꯑꯣꯏꯅ ꯃꯌꯥꯝ ꯑꯣꯜ ꯁꯕꯖꯦꯛꯀꯤ ꯂꯣꯏꯅ ꯂꯩꯔꯦꯀꯣ ꯍꯧꯖꯤꯛꯇꯤ꯫ ꯑꯗꯨꯅ ꯃꯌꯥꯝ ꯑꯦꯅꯤ ꯇꯥꯏꯝ ꯌꯦꯡꯅꯤꯡꯕ ꯏꯆꯤꯜ ꯏꯅꯥꯎꯁꯤꯡꯅ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯎ꯫ ꯃꯦꯠꯁꯀꯤ ꯑꯣꯏꯒꯦꯔꯥ, ꯔꯤꯖꯅꯤꯡꯒꯤ ꯑꯣꯏꯒꯦꯔꯥ, GKꯒꯤ ꯑꯣꯏꯒꯦꯔꯥ, ꯏꯪꯂꯤꯁꯀꯤ ꯑꯣꯏꯒꯦꯔꯥ, ꯂꯣꯏꯅ ꯑꯣꯜ ꯁꯕꯖꯦꯛ ꯐꯥꯎꯟꯗꯦꯁꯟ ꯂꯦꯚꯦꯜꯗꯒꯤ, ꯕꯦꯁꯤꯛ ꯂꯦꯚꯦꯜꯗꯒꯤ ꯍꯧꯔꯒ ꯍꯥꯏ ꯂꯦꯚꯦꯜ ꯐꯥꯎ ꯑꯩꯈꯣꯏꯅ ꯇꯧꯔꯤꯕ ꯀꯣꯔꯁꯁꯤ ꯃꯅꯤꯄꯨꯔꯤ ꯃꯦꯗꯤꯌꯝꯅꯤ, ꯁ꯭ꯃꯥꯔꯠ ꯑꯦꯄ꯭ꯔꯣꯆ ꯉꯥꯛꯇ ꯁꯤꯖꯤꯟꯅꯩꯅꯤ꯫ ꯕꯦꯁꯤꯛꯇꯒꯤ ꯍꯧꯔꯒ, ꯐꯥꯎꯟꯗꯦꯁꯟ ꯂꯦꯚꯦꯜꯗꯒꯤ ꯍꯧꯔꯒ ꯍꯥꯏ ꯂꯦꯚꯦꯜ ꯐꯥꯎ, ꯑꯦꯛꯖꯥꯝ ꯑꯔꯥꯏꯕꯗꯒꯤ ꯍꯧꯔꯒ ꯑꯔꯨꯕ ꯑꯦꯛꯖꯥꯝꯁꯤꯡ ꯐꯥꯎ ꯌꯥꯅꯕꯀꯣ, ꯍꯥꯟꯅ ꯃꯦꯠꯁ ꯂꯧꯔꯛꯇꯕ ꯀꯦꯟꯗꯤꯗꯦꯠꯁꯤꯡꯁꯨ ꯂꯣꯏꯅ ꯌꯥꯅꯕꯅꯤ ꯑꯩꯈꯣꯏꯅ ꯁꯤꯟꯖꯔꯤꯕ ꯀꯣꯔꯁ ꯑꯁꯤꯀꯣ꯫ ꯑꯗꯨꯒ ꯑꯩꯈꯣꯏꯅ ꯁꯕꯖꯦꯛ ꯑꯃꯇꯪ, ꯃꯦꯠꯁꯇꯪ ꯌꯥꯎꯖꯒꯦ ꯍꯥꯏꯔꯒꯁꯨ ꯃꯦꯠꯁꯀꯤꯁꯨ ꯇꯣꯉꯥꯟꯅ ꯂꯩꯔꯤꯀꯣ꯫ ꯂꯥꯏꯐ ꯇꯥꯏꯝ ꯚꯦꯂꯤꯗꯤꯇꯤꯅꯤ ꯑꯩꯈꯣꯏꯅ ꯄꯤꯊꯣꯛꯏꯁꯦ ꯃꯌꯥꯝ꯫ ꯑꯗꯨꯅ ꯃꯌꯥꯝ ꯑꯩꯈꯣꯏꯅ ꯇꯧꯔꯤꯕ ꯆꯦꯅꯦꯜꯁꯤꯗꯤ SSC coaching Manipuri YouTube ꯆꯦꯅꯦꯜꯁꯤꯗ ꯁꯤꯟꯖꯕꯅꯤꯀꯣ꯫ ꯆꯦꯅꯦꯜꯁꯤ ꯆꯪꯉꯒ, ꯄ꯭ꯂꯦꯂꯤꯁ ꯆꯪꯉꯒ ꯃꯌꯥꯝꯅ ꯀꯣꯔꯁꯁꯤꯒꯤ ꯗꯤꯇꯦꯜꯁꯤꯡ ꯃꯌꯥꯝ ꯌꯦꯡꯕꯤꯕ ꯌꯥꯒꯅꯤꯀꯣ꯫ ꯑꯩꯈꯣꯏꯅ 2000ꯒꯤ ꯀꯣꯔꯁ ꯁꯤꯟꯖꯔꯤꯕꯁꯤ ꯃꯌꯥꯝ ꯂꯥꯏꯐ ꯇꯥꯏꯝ ꯚꯦꯂꯤꯗꯤꯇꯤꯅꯤ꯫ ꯂꯥꯏꯐ ꯇꯥꯏꯝ ꯚꯦꯂꯤꯗꯤꯇꯤ ꯁꯤꯜꯂꯤꯕ ꯀꯣꯔꯁ ꯑꯁꯤ ꯑꯣꯜ ꯁꯕꯖꯦꯛꯀꯤꯅꯤꯀꯣ꯫ ꯑꯗꯨꯒ ꯃꯦꯠꯁꯀꯤꯁꯨ ꯇꯣꯉꯥꯟꯅ ꯁꯤꯜꯂꯤꯀꯣ꯫ ꯑꯩꯈꯣꯏꯅ ꯁꯤꯜꯂꯤꯕ ꯀꯣꯔꯁꯁꯤ ꯃꯌꯥꯝ ꯑꯔꯥꯏꯕ 10 ꯄꯥꯁ ꯑꯦꯛꯖꯥꯝꯗꯒꯤ ꯍꯧꯔꯒ ꯒ꯭ꯔꯦꯖꯨꯑꯦꯁꯟ ꯂꯦꯚꯦꯜꯒꯤ ꯑꯦꯛꯖꯥꯝꯁꯤꯡ ꯐꯥꯎ ꯑꯩꯈꯣꯏꯅ ꯁꯤꯐꯥꯎ ꯀꯝꯄꯤꯠ ꯇꯧꯕ ꯌꯥꯅꯕꯒꯤꯗꯃꯛꯇ ꯑꯩꯈꯣꯏꯅ ꯁꯤꯟꯖꯕ ꯀꯣꯔꯁ ꯉꯥꯛꯇꯅꯤ꯫ ꯔꯦꯀꯣꯔꯗꯦꯗ ꯀꯣꯔꯁꯅꯤꯀꯣ, ꯂꯥꯏꯐ ꯇꯥꯏꯝ ꯚꯦꯂꯤꯗꯤꯇꯤ ꯄꯤꯊꯣꯛꯏꯅꯤ꯫ ꯃꯦꯠꯁꯀꯤꯁꯨ ꯂꯩꯔꯤꯀꯣ ꯃꯌꯥꯝ꯫ ꯃꯦꯠꯁꯀꯤꯁꯨ ꯑꯦꯔꯤꯊꯃꯦꯇꯤꯛ ꯄ꯭ꯂꯁ ꯑꯦꯗꯚꯥꯟꯁ, ꯑꯦꯔꯤꯊꯃꯦꯇꯤꯛ ꯄ꯭ꯂꯁ ꯑꯦꯗꯚꯥꯟꯁꯀꯤ ꯀꯣꯔꯁ ꯑꯁꯤ ꯑꯣꯡꯂꯤ 1159 ꯑꯣꯡꯂꯤꯅꯤꯀꯣ꯫ ꯁꯤꯗ ꯂꯥꯏꯐ ꯇꯥꯏꯝ ꯚꯦꯂꯤꯗꯤꯇꯤꯅꯤ ꯑꯩꯈꯣꯏ ꯄꯤꯊꯣꯛꯏꯁꯤꯀꯣ꯫ ꯚꯦꯂꯤꯗꯤꯇꯤ ꯂꯥꯏꯐ ꯇꯥꯏꯝꯅꯤ ꯄꯤꯊꯣꯛꯏꯁꯤ꯫ ꯈꯨꯗꯣꯡꯆꯥꯕꯁꯤꯡ ꯑꯁꯤ ꯂꯧꯃꯤꯟꯅꯁꯤ, ꯕꯦꯁꯤꯛꯇꯒꯤ ꯍꯧꯔꯒ ꯍꯥꯏ ꯂꯦꯚꯦꯜ ꯐꯥꯎꯅꯤꯀꯣ꯫ ꯑꯗꯨ ꯀ꯭ꯂꯥꯁ ꯅꯣꯠꯁꯤꯡ ꯂꯣꯏꯅ ꯐꯪꯒꯅꯤꯀꯣ ꯃꯌꯥꯝ, PDF ꯐꯣꯔꯃꯦꯠꯇ ꯐꯪꯒꯅꯤ꯫ ꯑꯗꯨꯒ ꯑꯩꯈꯣꯏꯅ ꯂꯦꯇꯦꯁ ꯑꯦꯛꯖꯥꯃꯤꯅꯦꯁꯟꯁꯤꯡꯗ ꯃꯌꯥꯝ SSC GDꯒꯤ ꯔꯣ ꯁ꯭ꯀꯣꯔ, ꯑꯩꯈꯣꯏꯒꯤ ꯑꯦꯁꯄꯤꯔꯦꯟꯁꯤꯡꯒꯤ ꯔꯣ ꯁ꯭ꯀꯣꯔꯁꯨ ꯑꯗꯨꯛꯀꯤ ꯃꯇꯤꯛ ꯐꯖꯩꯀꯣ꯫ 90 ꯄ꯭ꯂꯁ ꯁ꯭ꯀꯣꯔ ꯃꯁꯤꯡꯁꯤ 26 ꯄ꯭ꯂꯁꯇ ꯂꯥꯛꯑꯦꯀꯣ ꯍꯧꯖꯤꯛꯇꯤ ꯀꯦꯟꯗꯤꯗꯦꯠ ꯃꯁꯤꯡꯁꯦ꯫ ꯑꯗꯨꯅ ꯔꯤꯖꯜꯁꯨ ꯌꯥꯝꯅ ꯐꯖꯅ ꯎꯔꯛꯀꯅꯤ ꯍꯥꯏꯅ ꯊꯥꯖꯔꯤ꯫ ꯑꯗꯨ ꯑꯩꯈꯣꯏꯒꯤ ꯀꯣꯔꯁ ꯀꯣꯆꯤꯡꯁꯤꯒꯤ ꯃꯌꯥꯝ ꯑꯦꯆꯤꯞꯃꯦꯟꯁꯤꯡꯁꯨ ꯃꯌꯥꯝ ꯂꯩꯔꯦꯀꯣ꯫ ꯍꯥꯏꯗꯤ ꯍꯥꯏ ꯀꯣꯔꯠꯀꯤ ꯑꯦꯛꯖꯥꯝꯗ ꯁꯦꯂꯦꯛꯁꯟ ꯐꯪꯈꯤꯕ, CRPFꯇ ꯁꯦꯂꯦꯛꯁꯟ ꯐꯪꯈꯤꯕ, ꯂꯦꯇꯦꯁ ꯑꯦꯛꯖꯥꯃꯤꯅꯦꯁꯟ ꯇꯦꯔꯤꯇꯣꯔꯤꯌꯦꯜ ꯑꯥꯔꯃꯤꯗꯁꯨ ꯁꯦꯂꯦꯛꯁꯟ ꯐꯪꯈꯤꯕ ꯀꯦꯟꯗꯤꯗꯦꯠꯁꯤꯡ ꯂꯣꯏ ꯌꯥꯎꯔꯦꯀꯣ꯫ ꯑꯗꯨꯅ ꯃꯌꯥꯝ ꯈꯨꯗꯣꯡꯆꯥꯕꯁꯤꯡ ꯃꯌꯥꯝꯁꯦ ꯂꯧꯁꯤꯟꯍꯧꯁꯤꯀꯣ꯫ ꯑꯗꯨꯒ ꯃꯌꯥꯝ ꯑꯩꯈꯣꯏꯅ ꯗꯦꯃꯣ ꯀ꯭ꯂꯥꯁ ꯑꯣꯏꯅ ꯍꯧꯖꯤꯛ ꯌꯦꯡꯒꯦ ꯍꯥꯏꯕ ꯇꯥꯔꯒꯗꯤ ꯃꯌꯥꯝ SSC coaching Manipuri YouTube ꯆꯦꯅꯦꯜꯁꯦ ꯆꯪꯕꯤꯔꯣ, ꯄ꯭ꯂꯦꯂꯤꯁꯇ ꯆꯪꯕꯤꯔꯣ, ꯑꯗꯨꯒ ꯄꯥꯔꯁꯦꯟꯇꯦꯖ ꯍꯥꯏꯕ ꯄ꯭ꯂꯦꯂꯤꯁꯇ ꯆꯪꯕꯤꯔꯣꯀꯣ꯫ ꯄꯥꯔꯁꯦꯟꯇꯦꯖꯀꯤ ꯄ꯭ꯂꯦꯂꯤꯁꯁꯤꯗ 14 ꯂꯦꯛꯆꯔꯁ ꯕꯦꯁꯤꯛꯇꯒꯤ ꯍꯧꯔꯒ ꯃꯦꯠꯁꯁꯦ ꯈ꯭ꯋꯥꯏꯗꯒꯤ ꯁꯣꯜꯂꯦ ꯍꯥꯏꯕ ꯀꯦꯟꯗꯤꯗꯦꯠꯁꯤꯡꯁꯨꯀꯣ, ꯁꯤꯒꯤ ꯄꯥꯔꯁꯦꯟꯇꯦꯖꯀꯤ ꯗꯦꯃꯣ ꯀ꯭ꯂꯥꯁꯁꯦ ꯌꯦꯡꯕꯤꯌꯨ꯫ ꯁꯤ ꯌꯦꯡꯉ ꯃꯇꯨꯡꯗ ꯃꯦꯠꯁꯁꯦ ꯑꯩꯈꯣꯏ ꯍꯣꯠꯅꯔꯒ ꯊꯣꯛꯀꯅꯤ ꯍꯥꯏꯕꯁꯦ ꯈꯪꯉꯛꯀꯅꯤꯀꯣ꯫ ꯁꯨꯡꯍꯩ ꯍꯩꯔꯝꯗꯕ ꯏꯆꯤꯜ ꯏꯅꯥꯎꯁꯤꯡ, ꯁꯨꯡꯍꯩ ꯍꯩꯔꯝꯗꯕ, ꯃꯦꯠꯁ ꯂꯧꯔꯛꯇꯕ ꯏꯆꯤꯜ ꯏꯅꯥꯎꯁꯤꯡ ꯐꯥꯎ ꯂꯣꯏꯅ ꯃꯦꯠꯁꯁꯦ ꯍꯥꯏ ꯂꯦꯚꯦꯜ ꯌꯧꯅ ꯄꯨꯈꯠꯄ ꯌꯥꯏ ꯍꯥꯏꯕꯁꯤ ꯑꯩꯅ ꯁꯤꯒꯤ ꯗꯦꯃꯣ ꯂꯦꯛꯆꯔꯁꯤꯗ ꯎꯠꯆꯔꯕꯅꯤ꯫ ꯑꯗꯨꯅ ꯗꯦꯃꯣ ꯂꯦꯛꯆꯔꯁꯤꯡꯁꯦ ꯆꯪꯕꯤꯔꯣ, ꯑꯗꯨꯒ ꯃꯌꯥꯝꯅ ꯆꯥꯟꯅꯩ ꯆꯥꯟꯅꯗꯦꯗꯨ ꯌꯦꯡꯊꯣꯛꯄꯤꯔꯣ꯫ ꯑꯗꯨꯒ ꯑꯩꯅ ꯄꯤꯖꯔꯤꯕ ꯋꯥꯠꯁꯑꯦꯞ ꯅꯝꯕꯔꯁꯤꯗ ꯇꯦꯛꯁ ꯇꯧꯕꯤꯔꯒ ꯀꯣꯆꯤꯡꯁꯤꯡꯁꯤꯒꯤ ꯗꯤꯇꯦꯜꯁꯦ ꯈꯪꯕ ꯌꯥꯒꯅꯤꯀꯣ꯫ ꯃꯌꯥꯝꯕꯨ ꯑꯃꯨꯛ ꯍꯟꯅ ꯈꯨꯔꯨꯝꯖꯔꯤ꯫